ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯂꯤꯛꯂꯨ ꯋꯥꯔꯤ ꯑꯗꯨꯒꯤ ꯃꯉꯥꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯃꯍꯧꯁꯥꯒꯨꯝ ꯂꯩꯁꯅꯥ ꯑꯌꯨꯛꯀꯤ ꯇꯔꯥ ꯂꯨꯀꯣꯏ ꯑꯗꯨ ꯊꯣꯡ ꯆꯥꯛꯉꯟ ꯆꯥꯔꯦ ꯍꯥꯏꯔꯒ ꯅꯨꯡꯇꯤꯒꯤ ꯇꯧꯕ ꯃꯇꯧꯒꯨꯝꯅ ꯉꯥ ꯐꯥꯕꯗ ꯆꯪꯕ ꯄꯣꯠꯂꯝꯁꯤꯡ ꯑꯗꯨ ꯄꯨꯔꯒ ꯃꯄꯥ ꯂꯥꯡꯗ ꯊꯣꯛꯂꯛꯏ ꯁꯨꯃꯥꯡ ꯃꯇꯣꯜ ꯑꯗꯨꯗ ꯂꯦꯞ ꯃꯄꯨꯛꯅꯤꯡꯗ ꯃꯃꯥ ꯃꯄꯥ ꯑꯅꯤꯕꯨ ꯆꯦꯠꯅ ꯅꯤꯡꯖꯔꯒ ꯀꯣꯟꯊꯣꯡ ꯑꯗꯣꯝꯗ ꯊꯣꯔꯛꯂꯝꯃꯤ ꯀꯣꯟꯊꯣꯡ ꯑꯗꯨ ꯍꯦꯛ ꯍꯥꯡꯇꯣꯛꯀꯦ ꯇꯧꯕꯒ ꯀꯣꯟꯊꯣꯡꯒꯤ ꯅꯥꯀꯜꯗ ꯍꯩꯖꯥꯡ ꯑꯃꯈꯛ ꯇꯥꯔꯤꯕꯗꯨ ꯎꯔꯨꯏ ꯃꯗꯨꯕꯨ ꯎꯕꯗ ꯂꯩꯁꯅꯥ ꯃꯊꯟꯗ ꯃꯆꯤꯜꯗ ꯁꯣꯜꯂꯤ ꯂꯩꯁꯅꯥꯅ ꯍꯩꯖꯥꯡꯅꯤꯅ ꯁꯤꯗꯤ ꯇꯥꯐꯝ ꯏꯔꯩ ꯂꯩꯇꯕꯒꯨꯝ ꯃꯐꯝ ꯑꯁꯤꯗ ꯇꯥꯔꯝꯂꯤꯕꯁꯤꯕꯨ ꯀꯔꯝꯅ ꯑꯣꯏꯔꯕ ꯖꯥꯠꯅꯣ ꯅꯠꯇ꯭ꯔꯒꯅ ꯀꯅꯥꯒꯨꯝꯕꯗꯒꯤ ꯇꯥꯍꯧꯔꯤꯕ ꯖꯥꯠꯂꯥ ꯂꯩꯁꯅꯥ ꯋꯥꯈꯜꯗ ꯆꯤꯡꯅꯕ ꯐꯥꯎ ꯃꯃꯤꯠ ꯑꯗꯨꯅ ꯇꯥꯗꯨꯅ ꯂꯩꯔꯤꯕ ꯍꯩꯖꯥꯡ ꯑꯗꯨꯗ ꯌꯦꯡꯖꯩ ꯃꯈꯨꯠꯅ ꯍꯩꯖꯥꯡ ꯑꯗꯨ ꯂꯧꯈꯠ ꯃꯅꯥꯛꯇ ꯂꯩꯔꯤꯕ ꯈꯣꯡꯕꯥꯜ ꯑꯗꯨꯗ ꯂꯪꯁꯤꯟꯈꯤꯔꯝꯃꯤ ꯂꯩꯁꯅꯥ ꯃꯗꯨꯗ ꯀꯔꯤꯁꯨ ꯈꯟꯁꯤꯜꯂꯨꯕ ꯇꯧꯗꯅ ꯃꯇꯥ ꯈꯣꯏꯅꯧ ꯂꯩꯃꯒꯤ ꯃꯌꯨꯝ ꯁꯪꯒꯥꯏ ꯇꯝꯅ ꯃꯈꯣꯡ ꯑꯗꯨ ꯊꯥꯡꯗꯨꯅ ꯂꯥꯛꯏ ꯑꯁꯨꯝ ꯂꯥꯛꯄꯅ ꯃꯇꯥꯒꯤ ꯃꯌꯨꯝ ꯑꯗꯨ ꯌꯧꯔꯤ ꯃꯌꯨꯝꯗ ꯆꯪꯂꯛꯇꯨꯅ ꯁꯨꯃꯥꯡ ꯑꯗꯨꯗ ꯂꯦꯞ ꯃꯇꯥꯕꯨ ꯇꯥꯅꯕ ꯍꯥꯏꯗꯨꯅ ꯀꯧꯔꯛꯂꯝꯃꯤ ꯂꯩꯁꯅꯥꯅ ꯏꯇꯥ ꯈꯣꯏꯅꯧ ꯂꯩꯃ ꯅꯪꯕꯨ ꯇꯥꯔꯕ꯭ꯔꯣ ꯑꯩ ꯂꯥꯛꯑꯦ ꯃꯄꯥꯜꯗꯒꯤ ꯀꯧꯔꯛꯂꯤꯕ ꯈꯣꯟꯖꯦꯜ ꯑꯗꯨ ꯇꯥꯔꯗꯨꯅ ꯈꯣꯏꯅꯧ ꯂꯩꯃꯒꯤ ꯃꯃꯥ ꯃꯦꯝꯆꯥ ꯑꯗꯨ ꯊꯣꯔꯛꯇꯨꯅ ꯍꯥꯏꯔꯛꯂꯝꯃꯤ ꯃꯦꯝꯆꯥꯅ ꯍꯩꯃꯥ ꯏꯆꯥ ꯂꯩꯁꯅꯥ ꯑꯣꯏꯔꯦ ꯆꯪꯉꯛꯑꯣ ꯀꯔꯤꯒꯤ ꯁꯨꯃꯥꯡꯗꯨꯗ ꯑꯗꯨꯃꯛ ꯂꯦꯞꯇꯨꯅ ꯂꯩꯔꯝꯂꯤꯕꯗꯨꯕꯣ ꯂꯩꯁꯅꯥꯅ ꯏꯃꯥ ꯑꯩ ꯀꯥꯈꯠꯂꯔꯣꯏꯒꯦ ꯏꯇꯥꯕꯨ ꯉꯔꯝ ꯇꯥꯟꯕ ꯆꯠꯅꯕ ꯂꯣꯏꯁꯤꯟꯕꯕꯨ ꯂꯣꯏꯈ꯭ꯔꯕ꯭ꯔꯣ ꯃꯦꯝꯆꯥꯅ ꯏꯍꯦ ꯅꯇꯥ ꯈꯣꯏꯅꯧ ꯂꯩꯃ ꯑꯗꯣ ꯉꯔꯥꯡꯗꯒꯤ ꯑꯔꯨꯝ ꯂꯩꯍꯧ ꯍꯧꯗꯨꯅ ꯐꯃꯨꯡꯗꯒꯤ ꯍꯦꯟꯗꯣꯛꯇ꯭ꯔꯤ ꯍꯧꯖꯤꯛꯁꯨ ꯐꯃꯨꯡꯗ ꯌꯥꯇꯥꯔꯤ ꯂꯩꯁꯅꯥꯅ ꯏꯇꯥꯕꯨ ꯅꯥꯔꯦ ꯍꯥꯏꯕ ꯃꯦꯝꯆꯥꯅ ꯁꯦ ꯏꯃꯨꯡꯗ ꯆꯪꯉꯛꯑꯣ ꯅꯇꯥ ꯍꯧꯗꯣꯛꯄꯤꯒꯦ ꯂꯩꯁꯅꯥꯅ ꯏꯃꯥ ꯍꯧꯗꯣꯛꯄꯤꯔꯨꯅꯨꯗ ꯅꯨꯡꯉꯥꯏꯅ ꯑꯗꯨꯃꯛ ꯇꯨꯝꯖꯔꯁꯅꯨ ꯍꯣꯔꯦꯟ ꯏꯇꯥꯅ ꯍꯧꯒꯠꯂꯛꯂꯕ ꯀꯥꯟꯗ ꯑꯩ ꯂꯥꯛꯂꯝꯃꯤ ꯍꯥꯏꯗꯨꯅ ꯏꯃꯥꯅ ꯈꯔ ꯇꯝꯕꯤꯌꯨ ꯑꯩꯁꯨ ꯆꯠꯂꯒꯦ ꯃꯦꯝꯆꯥꯅ ꯅꯪꯕꯨ ꯅꯊꯟꯗ ꯂꯦꯝꯂꯩ ꯉꯥꯔꯝ ꯇꯥꯟꯕ ꯆꯠꯄ ꯅꯨꯡꯉꯥꯏꯒꯗ꯭ꯔꯥ ꯉꯁꯤ ꯁꯤꯃꯗꯤ ꯅꯪꯁꯨ ꯉꯥ ꯐꯥꯕ ꯆꯠꯄꯗꯣ ꯂꯦꯞꯊꯣꯛꯂꯣ ꯍꯌꯦꯡꯗꯒꯤ ꯑꯃꯨꯛ ꯅꯇꯥ ꯈꯣꯏꯅꯧ ꯂꯩꯃꯒ ꯄꯨꯟꯅ ꯑꯃꯨꯛ ꯆꯠꯃꯤꯟꯅꯔꯣ ꯂꯩꯁꯅꯥꯅ ꯏꯃꯥ ꯀꯔꯤꯁꯨ ꯇꯧꯔꯣꯏꯗ ꯉꯥꯏꯍꯥꯛ ꯆꯠꯂꯨꯒꯦ ꯉꯟꯅ ꯑꯗꯨꯃꯛ ꯌꯨꯝ ꯀꯥꯔꯛꯀꯦ ꯑꯗꯨꯗꯤ ꯐꯔꯦ ꯆꯠꯂꯣꯀꯣ ꯑꯁꯤ ꯍꯥꯏꯗꯨꯅ ꯂꯩꯁꯅꯥ ꯃꯇꯥ ꯈꯣꯏꯅꯧ ꯂꯩꯃꯒꯤ ꯃꯌꯨꯝꯗꯒꯤ ꯊꯣꯛꯂꯛꯏ ꯃꯇꯥꯅ ꯅꯥꯔꯦ ꯇꯥꯕꯗ ꯂꯩꯁꯅꯥ ꯃꯊꯃꯣꯏꯗ ꯅꯨꯡꯉꯥꯏꯇꯕ ꯐꯥꯎꯏ ꯅꯍꯥꯟ ꯃꯈꯩ ꯃꯇꯥꯒ ꯄꯨꯟꯅ ꯅꯣꯛꯇꯨꯅ ꯑꯋꯥ ꯅꯨꯡꯉꯥꯏꯒꯤ ꯋꯥꯔꯤ ꯁꯥꯗꯨꯅ ꯆꯠꯂꯝꯕꯗꯣ ꯅꯨꯃꯤꯠ ꯑꯗꯨꯃꯗꯤ ꯃꯊꯟꯅꯇ ꯏꯆꯤꯛꯊꯦꯜꯒꯤ ꯂꯣꯛꯃꯥꯡ ꯇꯝꯅ ꯆꯠꯂꯝꯃꯤ ꯃꯍꯧꯁꯥꯒꯨꯝ ꯅꯤꯡꯊꯤꯔꯕ ꯂꯥꯏꯁꯤꯅ ꯏꯔꯝꯂꯝ ꯆꯤꯡꯌꯥꯒꯤ ꯏꯐꯨꯠ ꯑꯗꯨꯗꯒꯤ ꯆꯦꯟꯊꯔꯛꯂꯤꯕ ꯏꯁꯤꯡ ꯆꯥꯏꯕꯤꯗꯨꯅ ꯏꯆꯤꯛꯊꯦꯜꯒꯤ ꯅꯣꯡꯂꯞꯇ ꯇꯥꯔꯒ ꯑꯃꯨꯛ ꯇꯞꯅ ꯐꯥꯛ ꯆꯥꯎꯅ ꯂꯩꯔꯤꯕ ꯂꯣꯛꯃꯥꯡ ꯑꯗꯨꯗꯒꯤ ꯆꯦꯟꯊꯔꯛꯂꯤ ꯀꯨꯝ ꯀꯥꯡꯕ ꯅꯣꯡ ꯇꯥꯗꯕꯅ ꯏꯆꯦꯜ ꯑꯗꯨꯁꯨ ꯃꯌꯥꯡ ꯀꯪꯂꯤ ꯂꯣꯛꯃꯥꯡ ꯑꯗꯨꯗ ꯂꯩꯔꯤꯕ ꯏꯁꯤꯡꯒꯤ ꯏꯃꯥꯏ ꯑꯗꯨꯁꯨ ꯅꯦꯝꯂꯤ ꯊꯧꯗꯣꯛꯅꯨꯡ ꯀꯌꯥ ꯏꯔꯣꯜꯅꯨꯡꯗ ꯂꯩꯔꯤꯕꯗꯣ ꯏꯁꯤꯡꯒꯤ ꯏꯃꯥꯏꯗꯨꯗꯒꯤ ꯏꯉꯥꯟ ꯉꯥꯟꯅ ꯎꯕꯁꯨ ꯌꯥꯎꯔꯤ ꯂꯩꯁꯅꯥꯅ ꯑꯁꯨꯝ ꯂꯥꯛꯄꯗ ꯏꯆꯤꯛꯊꯦꯜꯒꯤ ꯂꯣꯛꯃꯥꯡ ꯑꯗꯨ ꯌꯧꯔꯤ ꯐꯤꯖꯦꯠ ꯅꯤꯡꯊꯤꯅ ꯁꯦꯝꯂꯒ ꯈ꯭ꯋꯥꯡꯗꯨꯅ ꯇꯨꯡꯒꯣꯜ ꯌꯦꯞ ꯈꯨꯠꯇꯨꯅ ꯂꯣꯡꯗꯥꯏ ꯄꯥꯏ ꯏꯃꯥꯏ ꯑꯗꯨꯗ ꯈꯣꯡꯅ ꯀꯨꯝꯊꯕ ꯍꯧꯔꯤ ꯃꯊꯟꯗ ꯃꯆꯤꯜ ꯑꯗꯨꯗ ꯇꯞꯅ ꯁꯣꯟꯖꯩ ꯂꯩꯁꯅꯥꯅ ꯅꯣꯡꯒꯧꯕꯤ ꯁꯤꯛꯂꯥꯅ ꯅꯣꯡꯖꯨ ꯃꯍꯥꯛꯄꯨ ꯉꯥꯏ ꯍꯥꯏꯕꯗꯣ ꯑꯣꯟꯊꯣꯛꯅꯁꯨ ꯋꯥꯔꯝꯒꯅꯤꯗ ꯏꯁꯦ ꯌꯦꯡꯉꯨꯅꯤ ꯍꯥꯟꯅꯗꯤ ꯏꯁꯤꯡ ꯏꯃꯥꯏꯁꯦ ꯈꯨꯔꯨꯇꯪꯃꯨꯛ ꯌꯧꯕꯅꯤ ꯍꯧꯖꯤꯛꯇꯤ ꯈꯣꯡꯖꯤꯟꯃꯨꯛꯇ ꯉꯥꯏꯔꯤ ꯏꯁꯤꯡꯁꯨ ꯅꯤꯡꯊꯤꯅ ꯂꯩꯇ꯭ꯔꯕꯅꯤꯅ ꯂꯦꯝꯂꯩ ꯉꯥꯁꯨ ꯀꯌꯥ ꯆꯥꯔꯗ꯭ꯔꯤ ꯑꯣꯟꯊꯣꯛꯄ ꯀꯨꯝꯗ ꯍꯥꯏꯗꯨꯅꯤ ꯂꯩꯁꯅꯥ ꯃꯈꯨꯠ ꯑꯗꯨꯅ ꯂꯣꯡꯗꯥꯏ ꯑꯗꯨ ꯄꯥꯏ ꯂꯦꯝꯂꯩ ꯉꯥꯔꯝꯕꯨ ꯇꯥꯟꯕ ꯍꯧꯔꯤ ꯃꯊꯟꯇꯅꯤ ꯂꯣꯛꯃꯥꯡꯗꯨꯗ ꯂꯩꯔꯤꯕ ꯃꯄꯥꯡ ꯀꯅꯥꯁꯨ ꯌꯥꯎꯕꯁꯨ ꯅꯠꯇꯦ ꯑꯗꯨꯕꯨ ꯃꯁꯥꯗ ꯀꯔꯤꯁꯨ ꯑꯀꯤ ꯇꯨꯖꯨꯡꯕ ꯐꯥꯎꯗꯨꯅ ꯍꯥꯟꯅꯒꯤ ꯃꯇꯧꯒꯨꯝꯅ ꯑꯗꯨꯃꯛ ꯃꯍꯥꯛꯀꯤ ꯊꯕꯛ ꯑꯗꯨ ꯇꯧꯔꯤ ꯈꯣꯌꯨꯝ ꯃꯍꯥꯛꯀꯤ ꯀꯨꯝꯍꯩꯔ ꯅꯠꯇ꯭ꯔꯒꯅ ꯇꯥꯏꯕꯪ ꯅꯥꯃꯨ ꯀꯅꯥꯒꯤ ꯊꯧꯟꯁꯤꯡꯅ ꯈꯪꯗꯦ ꯂꯩꯁꯅꯥ ꯂꯦꯝꯂꯩ ꯉꯥ ꯑꯃꯠꯇ ꯐꯥꯕ ꯉꯝꯗ꯭ꯔꯤ ꯃꯊꯃꯣꯏ ꯑꯗꯨ ꯋꯥꯖꯅ ꯃꯄꯨꯛꯅꯤꯡꯗ ꯈꯟꯖꯩ ꯂꯩꯁꯅꯥꯅ ꯀꯔꯤ ꯃꯇꯧ ꯂꯥꯡꯉꯣꯅꯣ ꯉꯁꯤꯒꯤ ꯅꯣꯡꯖꯥ ꯑꯁꯤꯕꯨ ꯂꯣꯡꯗꯥꯏ ꯑꯁꯤꯗ ꯂꯦꯝꯂꯩ ꯉꯥ ꯑꯃꯠꯇ ꯌꯥꯎꯔꯛꯇꯕꯁꯤꯕꯨ ꯂꯦꯝꯂꯩ ꯉꯥ ꯁꯛ ꯈꯪꯉꯤ ꯂꯦꯝꯂꯩ ꯉꯥꯔꯝ ꯇꯥꯟꯕ ꯍꯥꯏꯅꯕꯗꯣ ꯃꯗꯨꯒꯤ ꯃꯒꯨꯟꯕꯨ ꯂꯩꯁꯅꯥ ꯑꯩꯉꯣꯟꯗꯒꯤ ꯃꯥꯡꯂꯕ ꯖꯥꯠꯂꯥ ꯅꯠꯇꯦ ꯄꯂꯦꯝꯅ ꯑꯩꯉꯣꯟꯗ ꯁꯤꯟꯅꯕꯤꯔꯝꯕ ꯄꯂꯦꯝꯒꯤ ꯈꯨꯗꯣꯡꯅꯤ ꯂꯦꯞꯅꯃꯛ ꯃꯥꯡꯕ ꯌꯥꯔꯣꯏ ꯇꯣꯡꯒꯣꯜ ꯑꯁꯤ ꯊꯟꯗ꯭ꯔꯤ ꯐꯥꯎꯕ ꯂꯦꯝꯂꯩ ꯉꯥꯔꯝꯕꯨ ꯇꯥꯟꯒꯤ ꯈꯪꯒꯅꯤꯗꯣ ꯑꯉꯝ ꯇꯥꯅ ꯃꯇꯧ ꯎꯠ ꯂꯩꯁꯅꯥ ꯂꯣꯡꯗꯥꯏꯗꯨ ꯄꯥꯏ ꯏꯔꯣꯜ ꯅꯨꯡ ꯑꯗꯨꯗ ꯈꯣꯟ ꯂꯦꯝꯂꯩ ꯉꯥꯔꯝ ꯇꯥꯟꯕ ꯍꯣꯠꯅꯔꯤ ꯃꯁꯥ ꯑꯗꯨꯗ ꯁꯥꯎꯅꯤꯡꯕ ꯈꯣꯏꯁꯥꯎꯅꯕ ꯑꯃꯁꯨ ꯌꯥꯎꯔꯤ ꯂꯦꯞꯄ ꯂꯩꯇꯨꯅ ꯑꯗꯨꯃꯛ ꯉꯥꯔꯝ ꯃꯥꯕꯨ ꯇꯥꯜꯂꯛꯄꯗ ꯀꯣꯔꯧꯍꯟꯕꯁꯨ ꯀꯣꯛꯇꯣꯜ ꯊꯛꯇꯒꯤ ꯈꯔ ꯈꯖꯤꯛ ꯍꯥꯏꯊꯈ꯭ꯔꯦ ꯃꯃꯩꯗꯗꯤ ꯑꯁꯤꯒꯨꯝꯂꯕ ꯃꯇꯝ ꯑꯁꯤꯗ ꯂꯦꯝꯂꯩ ꯉꯥꯔꯝꯅ ꯇꯨꯡꯒꯣꯜ ꯊꯟꯕ ꯐꯥꯝ ꯃꯌꯨꯝ ꯇꯝꯅ ꯍꯜꯋꯥꯏꯔꯕꯅꯤ ꯑꯗꯨꯕꯨ ꯅꯨꯃꯤꯠ ꯑꯗꯨꯃꯗꯤ ꯃꯇꯝ ꯑꯗꯨ ꯐꯥꯎꯕ ꯂꯦꯝꯂꯩ ꯉꯥ ꯑꯃꯠꯇ ꯐꯥꯕ ꯉꯝꯂꯝꯗꯦ ꯂꯩꯁꯅꯥꯅ
ปุงซามาสุอายาวครีอาดูเขาจิบเขาเวลัยสนาไอกิลงได้สิดาเลมไลงาสุอามาตลักรีบัสิบุสานามากินนงดามมาหักนัลไลระบีไองอนดาสิงนาดนะเลมไลงาอามาตบุลักหันบิดริบราตันจาดูดามาหักนัลลงบุคอลีมาปาดูกิมามังไวดูดานุงลักดูดาเลมไลงาขรามงวิสิริกสิกลาวคนเจลามาตารักลันมาดูบุตารูบดาไลสนามาทำมวยเด็กขจิกนุ่งไอจับามฟาวรนหายรักลันไอ้นังอาศัยมาใครเลมไลงาเลยที่ว่ารูบสิดีฮาเดเลมไลนังสนุงลักอสิดาโลตุนสารีบโอยเรโกขังกันนี่ไลสนาไอ้ปุ่งนึงบุคอยรังคอยสาวนันบกีนักคอยบุไอ้อีคุนอสินะพาร์กอีควางวิบลีบัตงโกลสิบุมาชิดาบุทันนะฮับลกีไลสนานุงลักอดูดามาคงอดูตับนะทางจังมาคุณนะพายริบลงได้อดูนะคนเจลีอดูบุลงได้อดูคงกลักปดาเลมไลงาดีอามาตลักลำดีไลสนานะอาชีพเขาไปเฮกลักที่ไฮวานีนิงอลปุ่งงสิอนทงนักคอยสาวนักใครดาฮาเลมไลงานั่งตานังมฮัลลารอยดีไลสนาอันนี้รักสูบโอยนะเลมไลงารำตานบดาเลมไลงาอามาตฟ้าบังงมดีแต่เสียงนะไลสนามาทำเอาอย่าดูวารีมาปุ่งอินเดอิสไฮมาบุโกลีบไลเรมีมาหักปุ่งทักโกนะตุนสินันนิงจารีฮาเดอิมาโลกมางสิบุโกลีบิไลเรมบีงสิกรองนงจาสิดานามุมไลบักทีบีไอเนี่ยเลมไลงารำบุตานบะเลมไลงาอามาตฟ้าบังงมดีบัสิบุมาสิบุการีกิโนไลเรบินามุมไอกิดีโลกมางสิดาตังจาอาสิดกิฟารักปังงานะบุตาระไกเทลดายอนมาดูดกิฟังลักปัตตาริชันจาดุนะสิงจามาบุวันนงขันนะซาบันีงสิกาวันนงสิดาเลมไลงาอามาตฟ้าบังงมดรบดีไลสนาไอดีการีบุสากดาปโนไลสนามาบุกนิงาดุนงสิรักไม่ทงอดุขจิกมักสิเลยอดุบุมาทำโอยดีอดุมาขันใจเลมไลงาอามาตโอยระบสุภากิหายดุนะอาหุมลักสุบโอยนะนุงลักอดุดัดลงได้อดุคนจินกิขันนะตับนักคงทางอดุทางจิลักลีไลบักทีวีมาปุกนี้เอาว่าคุยจงแต่หลังซะบนะไลเรีมาฮักยามเสียงไลบักตาเย่ครับมายีโอยรีไลสนานะอิมามาคุดอดุนมาคงอดุไปสันตับนะฮิเดนฟามาดุตำนามาคงอดุเสียนะลาอีฮิเดนฟามาดุกินนุงลักอดุดัฟฟัมมาคงเดสุกลีบัดุเยไลสนานะอีอาสิดีอาทัดอักขมไลดุนะทุกไลดุนะอาชีหายรกมหังนะปุรักปักฟิยามาดกีพิเศษมาเชนะมาเสกายมาคงกีคงชาดุดัสุกลีบัดุเสียนะไปสิลีไลสนานะฮาดาปนเชียงบิวัยคูนังสุพัตเตดะโกใจบังมาพูมาคีอสุวาบะไซนาสิขังมังงมดริงไอสิดานังนี่อีคงอสิดาอามุกสิกปกิไซนาฟังเลโดไลระบีไอนันนังหินักอาดะบุกายามุกยามนี่เห็นจิลูบะบุทูอุระบะโนขังดรีไลบักทีบีไอกิปุนซิซีอาสัดคุดิงดะปุทารีวังเลนงี้ฮักไลระกะมักคงดะทุกลำบีอียาดุขักครีไลสนาวะขัลดนุงไอตะบะอามาดีอดุมักฟาวดุนไลมามิดอดุนอาติยาดียังขัดอุบดาโกโรหันบามาดีโกโตเลเห็นดกนั่นไลดีบดุอูรีมาดูอุบดามาทันนามาซิลดาสนใจไลสนานะวังเลนมาทำสิดีอายาวคิดเอารีเลมไลงาฟาดีหายนะอังมตาเลงไงวังกวยปุ่มคำสุมาเทียงคิดเอาอีไรบังนาทีรีบสิสุอามุกปนเจงบิไว้คุมมาหังอีคงอาศิดาสิกฮิดูนะอีบุทุกตัวนะมาดูบุคักปังไงบดามาทำสิอาฮาวสิลำเลยกันนะดีโลกมังอาศิดาไลรีบาอีทันตันนามุกนาสุไลบสิอุดีมองว่าอิรันยัยตำนะฮัลวายรกีเลมไลมากินะมากิทุกปะอามาไลสนาไอกินะไอกิทุกปะอามาพาราบสุพัทราบสุงสินนงสิขักตันฮอเรนอินเนตวิวนักไอเทลการักตราบดีการิกินุปาวฮัลลักลักนะอิสานุงไอตุนเลมไลงารมตันบัสสัตรีนะเฮกตมักปาวคุมลกีไลสนามายุมดกีปุระคิบะปุลัมสิงาโดอามุกปูดนะมาคงอดุเซกลีเซกตุนมายุมตำนะฮัลอีนุมินอามาคุลวายครับดายาสังกมาตำโอยรับดาขลักยุมทงคุดิงดาไม่ราสุขัดนะไลนิงทาวไลมเรลอันีบุครุมนะบะฮงนักรีมาตำอดูไอดับถอยนุนุ่งตีเกไกเทลคุมักตุนะมายุมเดยาวรบันีถอยนุมาสาทำบ่าวปุ่นนะฮัลมินะบันีวารีสานะลากตุนะมายุมสังลักปดทำบ่าวกิมาสานุปัสสหิตระมุกตังไอริบถอยบันตาลักนะมาปาลทอลักตุนะมาบุกปุยถอยบันบุบกไอกิสินีให้งานไลรักปราถอยนูนะไลดดีโกอิสุกิโบอาศัยหายดุนมาคุกะทงกัลละมังารูบักตารังอาดุลาวทาดุนมาขาดทำนี่ถอยนูนะอีพงงารูบักอาศัยอิมุงเขาปุชิลกะมาฟัมชานะทำลำโมมังวนกิดาริยาดุดฟัมท่ามาคุตาไปรักลิบะขาวดุดรีมาชูนุปาถอยบักินี่หายดนะไลรักลิบะอาศัยปุตุลาวทุกตุนมาชูนุปาดปีถอยนูนะเซ่อิสุกิสินีให้งานหายบดอังโอริบะถอยบนะฮาราวนุมาบุกตะกี้อาศัยปุตุลาวถอยนูนะถอยบะยามนัสสินกันอุโกนัสสักกัดกันอังอดูฮาราวนุสักคมเดสักทงดุนไลริบะมัวกิมานักตะสังครี
Thoinusu mafi marolo do hongdong mamang de leiriba pukri adudagi ising sokataga masado ningthina seng iru sadeng bihek loibaga mafi fijet asuba hetuna sakum madom da sana I mamong nupi mem thoina sak thongliba manak adu ai da famthai mama gi manak ta masunu pa thoiba sulei thoinuna nang busak adu loirabra mem thoina ngai hak wat khini ima busak lam labrani thoinuna lam bagi wa natte dai bema sak adu ngai hak wa liba oirabadi ibema laisna khoi kida ngai hak sapi roge tawani ngasai su kai thel da nga thingat palla kadra haidra ngai bani adum lakti kaida wa yaurabanu khangdi masa ngamdrabra amukta hangloge tawani mem thoina ima aisu adudi khangludre ngasi su ai se makharom da setludri ngayak imana setlaga amuk ta kamaina tawuno haibado hangbiru so thoinuna hoi thoinu mamit aduno masunu pa thoiba di yeng hairi buboki thoiba abo kana se laisna khoi da koiru silao masunu pa thoiba pura duna thoinu laisna gi mayum tamna lai laisna gi mayunga thoinu gi mayunga naknai yumlon numi supa masa laisna bu senaba ngamdrabasu thoinuna mahang na kaithal kumlak laga ngihak ta oirabasu laisna gi mayumda satna yangsen biani mahau sagum thoinu masu manam dapu laisna khoi tamna lai thoinu na laisna khoi de lakpada musin mubam nioi bagi saban oina manba amakak thongal gi kunthonga domda thoni yang na chensin chatkibado mami sami oine thoinu mami tuna ururi madu ubada thoinu masil da ngakna soni kanano Numidang asida amuba sare sepa misibo mamit aduna thongal gi lambi adu thiegi handak mukti kana shulaiba udri mama edu laisna gi mayum tamna am onsili thoinu mathamoi de wakal kari goma singna ba am fau masade ningjing mangsing na fau dun leiri thoinu khonjel adu thokna laisna bu ta na ba kawi laisna nang bu ta bro laisna su sakum de sak saba tokpugi sagum singado singzil lairambani mapal da mani thoinu na kawbu tara do mapal da thorlani inila iro imung da sangsi thoinu masunu pa do po imung tamna sangi ngai haki mamang de thoinu na mamit mangna ukhibado madugi maram da laisna da karisu hanglaroi ge haidan khali kari guma hanglorabadi laisna ge masara singna ba akiba pokragani khan thoinu na nangbu na sangam drabro ngasi kaithel karaktrabadi kaidaw yauragi haiduna hangba laklibani laisna asengba yawadu losilagi khan oidaba yawana paumila ine ngasai ayok dari asida kumthabada kongpham sahaudana khongjeng ase khajik laithekri yangna thoine laithekhibabudi natida maduna maram oirega longwangda kumduna lemlai ngaram bu taludri aduna tara kaithel karaktabani thoinuna ihe nangbo phasena yenglaga kumba yada bro kadai na khonga do thangdora u ine yengbigi laisnana ine yananida thoina sokhiba nati hausiki phara gumbani saina ko khajik tamak mangairi hayeng adumak kungpha phaseram lagani thoinuna hoi nangdi ngana numidangi tara mathelga saraba oiri laisnana ngasidi ngana tongkun talagi haidena ngana thonglaga hetamak sathoklabani thoinuna phariya dudi aisu amuk selagi ko nana mana sak loiramani masunu padu di yeng amuk haire I thoinuna thoiba siseda selagi haira mudana thoibana tise selagi ko laisnana selo thoinu laisna ga puna thokminara yare laija hauro thogi na taiga ningkhina lolo ko asi haiduna mangol degi kumthara thoinu mamit aduna thongal gi lambi adom da amuk tang yengjei makhong adu thangdok na mayum tamna adamak lakli Singyagi na pomdagi siyan tharagliba ising saibi aduna singyagi mamang da lairiba pat masadu da takri madudagi amuk torel oi tamna siyan thakri taibangi inil watba isik singraiba mahusagi ta sengba thawai panba singi sathokpam yengu khuding da watana matam amada lairamliba phiba madubu uraga theladubu isik thel kauki theladugi mamang da lairiba pat masadu buna isik thel lokmang lemlai ngaram tan pham haiduna khangnaki singyadu mana waide lairiba khulma saduna isik thel khul haidana kauki khulladu saruk ahum thongna khaidu I haibado isik thel khunjin isik thel khunyai isik thel gi khundon haidana lairi khulla sibu lairi mi thawang laime ima mahang konsili khulladu gi khara khajik selagana asaw pat amasu lairi madubuna thawang pat haidana kauli pat asida makhal makha kaya ge lemlai nga lai fangi ngalingai matamdigi haunga thawang pat asi lairagi
ꯄꯥꯠ ꯑꯁꯤꯒꯤ ꯃꯔꯨꯝꯗ ꯋꯥꯔꯤꯁꯤꯡꯕꯨ ꯀꯌꯥꯁꯨ ꯊꯨꯞꯇꯨꯅ ꯂꯩꯔꯤ ꯄꯥꯠ ꯑꯁꯤꯗ ꯊꯋꯥꯡꯈꯣꯜꯒꯤ ꯈꯨꯟꯖꯥ ꯃꯤꯌꯥꯝꯅ ꯂꯥꯡꯕꯨ ꯊꯥꯛ ꯏꯟꯕꯨ ꯊꯥ ꯂꯦꯝꯂꯩ ꯉꯥꯕꯨ ꯐꯥꯗꯨꯅ ꯍꯤꯡꯅꯕ ꯍꯣꯠꯅꯔꯤ ꯄꯥꯠ ꯑꯁꯤ ꯂꯥꯟꯊꯣꯛꯂꯒꯅ ꯃꯤꯌꯥꯝ ꯄꯨꯟꯐꯝ ꯊꯋꯥꯡ ꯀꯩꯊꯦꯜ ꯍꯥꯏꯗꯨꯅ ꯂꯩꯔꯤ ꯀꯩꯊꯦꯜ ꯑꯁꯤꯗꯅ ꯃꯤꯌꯥꯝ ꯄꯨꯜꯂꯤ ꯇꯤꯜꯂꯤ ꯊꯪꯅꯕ ꯈꯨꯜꯒꯤ ꯃꯤꯑꯣꯏꯁꯤꯡꯁꯨ ꯂꯥꯛꯇꯨꯅ ꯀꯩꯊꯦꯜ ꯑꯗꯨꯗ ꯄꯨꯜꯂꯤ ꯀꯩꯊꯦꯜ ꯑꯗꯨꯒꯤ ꯍꯦꯛ ꯅꯥꯀꯜꯗ ꯊꯋꯥꯡ ꯂꯥꯏꯔꯦꯝꯕ ꯂꯥꯏꯔꯦꯝꯕꯤ ꯑꯅꯤꯒꯤ ꯃꯁꯥꯏꯒꯣꯜ ꯑꯣꯏ ꯎꯃꯪ ꯂꯥꯏ ꯑꯣꯏꯅ ꯂꯥꯠꯐꯝ ꯍꯔꯥꯎꯕꯨꯡ ꯂꯩꯔꯤ ꯏꯕꯨꯙꯧ ꯏꯕꯦꯟꯙꯧ ꯑꯅꯤꯕꯨ ꯆꯍꯤ ꯈꯨꯗꯤꯡꯒꯤ ꯏꯉꯥ ꯊꯥꯗ ꯂꯧꯈꯠꯇꯨꯅ ꯍꯔꯥꯎ ꯁꯛꯁꯦꯠ ꯇꯝꯃꯤ ꯏꯃꯥ ꯀꯔꯤ ꯊꯧꯔꯝ ꯄꯥꯡꯂꯒꯅꯣ ꯏꯄꯨꯔꯣꯏꯕꯒꯤ ꯁꯥꯃꯨ ꯍꯛꯆꯥꯡꯗ ꯂꯩꯔꯤꯕ ꯑꯌꯦꯠꯄ ꯑꯅꯥꯕꯁꯤ ꯐꯒꯅꯤ ꯑꯃꯨꯛꯇ ꯃꯨꯟꯅ ꯁꯤꯡꯎ ꯄꯥꯎ ꯂꯧꯕꯤꯌꯣꯗꯣ ꯁꯥꯈꯤꯇꯣꯟ ꯃꯃꯤꯠ ꯑꯗꯨ ꯆꯦꯖꯦꯟ ꯎꯏꯁꯟ ꯈꯨꯕꯥꯛ ꯂꯩꯈꯟ ꯊꯥꯅ ꯃꯁꯥꯗ ꯀꯥꯏꯗꯣꯡꯂꯤꯕ ꯏꯃꯥ ꯃꯉꯣꯟꯗ ꯅꯃꯨ ꯇꯥꯏꯕꯪ ꯑꯣꯏꯔꯤꯕꯤ ꯃꯍꯥꯛꯀꯤꯗꯃꯛ ꯁꯤꯡꯎ ꯃꯄꯥꯎ ꯑꯗꯨ ꯂꯧꯔꯤ ꯉꯥꯏꯍꯥꯛ ꯏꯃꯥ ꯃꯍꯥꯛꯀ ꯋꯥꯇꯥꯏꯅꯔꯕ ꯇꯨꯡꯗ ꯃꯃꯤꯠ ꯑꯗꯨ ꯇꯞꯅ ꯄꯥꯡꯊꯣꯔꯛꯏ ꯃꯅꯥꯛꯇ ꯂꯩꯔꯤꯕ ꯅꯨꯄꯤ ꯑꯗꯨꯗꯤ ꯌꯦꯡꯅ ꯍꯥꯏꯔꯛꯏ ꯁꯥꯈꯤꯇꯣꯟꯅ ꯏꯕꯦꯝꯃ ꯊꯝꯕꯥꯜ ꯉꯧꯕꯤ ꯀꯣꯔꯧ ꯅꯨꯃꯤꯠ ꯑꯐꯕ ꯑꯃꯗ ꯑꯃꯨꯛꯇ ꯈꯌꯣꯝ ꯂꯥꯛꯇꯨꯅ ꯁꯤꯡꯎ ꯂꯩꯇꯥꯏꯅꯗꯨꯅ ꯌꯦꯡꯁꯤ ꯃꯗꯨꯗ ꯀꯔꯤ ꯀꯔꯝꯕ ꯁꯤꯡꯎ ꯃꯄꯥꯎ ꯄꯤꯔꯛꯀꯦ ꯍꯥꯏꯕꯗꯣ ꯑꯃꯨꯛ ꯌꯦꯡꯂꯁꯤ ꯊꯝꯕꯥꯜ ꯉꯧꯕꯤꯅ ꯑꯁꯨꯝꯅ ꯃꯁꯥꯗ ꯏꯌꯦꯠ ꯌꯦꯠꯁꯟ ꯏꯅꯝ ꯅꯝꯁꯤꯟ ꯇꯧꯔꯛꯂꯤꯕꯁꯤ ꯊꯕꯨꯡ ꯀꯌꯥ ꯁꯨꯔꯛꯂꯦꯗꯣ ꯏꯄꯨꯔꯣꯏꯕꯒꯤ ꯃꯇꯧꯕꯨ ꯌꯦꯡ ꯑꯩꯗꯤ ꯂꯩꯕ ꯉꯝꯗ꯭ꯔꯦꯗꯣ ꯃꯃꯥꯡ ꯊꯛꯇ ꯑꯃꯥꯏꯕ ꯑꯃꯥꯏꯕꯤ ꯈꯔ ꯑꯃꯗꯤ ꯃꯌꯦꯡꯖꯔꯨꯏ ꯀꯔꯤꯁꯨ ꯇꯧꯔꯣꯏ ꯁꯣꯏꯗꯅ ꯐꯒꯅꯤ ꯍꯥꯏꯗꯨꯅ ꯍꯥꯏꯔꯛꯈꯤꯕ ꯉꯥꯛꯇꯅꯤ ꯑꯗꯨꯕꯨ ꯉꯁꯤ ꯐꯥꯎꯕ ꯐꯔꯛꯄꯒꯤ ꯃꯍꯨꯠꯇ ꯑꯁꯨꯝ ꯐꯤꯕꯝ ꯂꯨꯕ ꯍꯦꯟꯖꯜꯂꯛꯄꯒꯨꯝ ꯇꯧꯔꯤꯕꯁꯤꯅꯤ ꯁꯥꯈꯤꯇꯣꯟꯅ ꯀꯔꯤꯁꯨ ꯇꯧꯔꯣꯏ ꯏꯕꯦꯝꯃ ꯑꯇꯩ ꯂꯥꯏꯃꯤ ꯊꯧꯕꯁꯤꯡꯒ ꯅꯃꯥ ꯑꯩꯒ ꯃꯥꯟꯅꯗꯕ ꯑꯍꯦꯟꯕ ꯈꯔ ꯂꯩ ꯑꯩꯒꯤ ꯍꯩꯖ ꯁꯤꯡꯖꯕ ꯄꯨꯊꯣꯛꯇꯨꯅ ꯈꯌꯧꯃꯥꯕꯨ ꯂꯥꯛ ꯁꯤꯡꯎ ꯂꯩꯇꯥꯏꯅꯒꯤ ꯅꯄꯨꯔꯣꯏꯕꯅ ꯂꯥꯏꯒꯤ ꯂꯩꯔꯝꯗ ꯐꯤꯁꯤꯅ ꯐꯤꯅꯥꯅ ꯍꯨꯝꯂꯨꯕ ꯅꯦꯠꯂꯨꯕ ꯑꯗꯨꯒꯤ ꯃꯊꯛꯇ ꯍꯥꯟꯅꯗꯒꯤ ꯃꯍꯥꯛꯀꯤ ꯁꯥꯃꯨ ꯍꯛꯆꯥꯡꯗ ꯏꯔꯤꯕ ꯅꯨꯡꯁꯤꯠ ꯑꯔꯤꯕꯗꯨꯒ ꯍꯦꯛ ꯄꯨꯟꯁꯤꯟꯅꯈꯤꯕꯗꯨꯅꯅꯤ ꯊꯝꯕꯥꯜ ꯉꯧꯕꯤꯅ ꯅꯁꯥꯗꯤ ꯀꯔꯤꯁꯨ ꯈꯪꯕ ꯅꯠꯇꯦ 이마는 fagani 하이버도 아두막다우시 까라마 누미다 타오라마도 빵톡시게 하이버수 이마는 아묵다 옌비요 사키도나 호이 이마 옌라기 아시 하이드노 사키돈 팜라마다기 하와디 망골기 fog락다 티에투나 탐리바 세샷 로나도 럭톡투나 마밋 아두노 문네 옌이 아두가 마쿠트 쿠차아두 티에투나 빠두노 하이락라미 사키도나 ngasi kalengi kongani palni palaba adudagi mathangi thangsi numit kunthani panba numit aside hektamak thauramadu pangthoklasi thaban su phai sakhiton amuk phamthai manakta laiba thambal ngowi yengna lai khoiromada sangraba potlam singado amata si thadana loinamak suna masilda hairami ngaiak wari watai sanaraba tungda thambal ngowi na hairi ima yamna nungai sari akat sen khara se kacheramagi yamdi yamdri 사키도나 야레 야만크리 담발가오비나 아두디 이마 아이야무 여러게고 담발가오비 마품 아두드기 톡라이 마윰 땀나라이 마탕기 누미니 담발가오비 마피마로라도 나랍까이 튀어 가바니 하이람나가 라이 코이람마다 쌍가도 폴람 싱가도 라이나발라이 아숑 락바나 까이 튀어로도 역실라카도이 타왕 까이 튀어가 당나나 라이리바 이브도 이비엔도 아니기 상낸다 아마이비 야우 라이기 토골 떠부기 피조 세트나 미오이 카람을 레이리바도 담발 ngaubi 마밋 아두나 우리 마두부 우르보다 담발 ngaubi 마탄다 마실다 아슌나 선자이 담발 ngau비나 하욱식티 칼렌 타니 잉아 타슈나티 라이렘바 라이렘비 아니게 하라욱 삭세 담가다바 농자수 카라 카직티 마왓 기가니 마땅 던자 사드나 아마이바 야우가나 아할라모 싱가 푼나 라이봉 아시다 이랑랑 미암 틸리바 시부 거리 떠우 야우르바 사노 아이부 상라가 항우 시라니 담발 ngaubi 마밋 아두나 마항나 셀리바 일리바 피젤라두다 하이핏 옌타자이 아두가 딱나 소리 아이나 실리바 일리바 피조라시가 라이봉 아시다 상우라바디 동아나 따라가니 아스와이다 탱나바 카나도는 헥타막 항루라기 아시 하이라가 lep바가 레람바 콩탕어도 탕 까이텔라동나 상이 까이텔 룩마이 빨리비 누피야마다 상신두나 항이 담발 ngau비나 이세 라이봉 아시다 미얌 틸리바 시부 까리 떠우바 야우바 자노 니피야두나 아이쇼 캉데니 이나오 काइथेल हौसिक यौरपदा मंगाइरी आइसु लाइबुंग सिमी याम तिलिबसि करिगिनो हाइदना खलमलिबनी थांबाल ngaubi mamit adu haifet laibung adom de yengtho aduga karisu hairamdana mafum adudagi thoglai mahakna laigani haidun lakliba lai khoiramagi mapot masai singado tapna loinamak sunaba lairi aroibada mapuroibana sanaba haidana nga masaman laigi khan thoinu gingayun famadu tamna lai mahakna laklibado thoinu uraduna kauraklami thoinuna haima 담발 ngaubiye udaba koireda nangbu asum lakpro kai leige 담발 ngaubi나 lai khoirambagi pochei khara leige haidena lakpani
ꯂꯩꯕꯨꯗꯤ ꯂꯣꯏꯔꯤ ꯑꯗꯨꯗ ꯏꯇꯥ ꯅꯪꯒꯤ ꯅꯥꯛꯇ ꯆꯪꯗꯕꯁꯤ ꯀꯨꯏꯔꯤ ꯂꯝꯕꯤꯁꯨ ꯊꯣꯛꯏ ꯈꯟ ꯃꯇꯥꯡ ꯆꯥꯔꯤꯕ ꯀꯥꯟꯁꯤꯗ ꯉꯥꯏꯍꯥꯛ ꯆꯪꯂꯨꯔꯒꯤ ꯑꯗꯨꯒ ꯉꯥ ꯃꯆꯥ ꯑꯃꯗꯁꯨ ꯌꯦꯡꯒꯦ ꯍꯥꯏꯗꯨꯅ ꯆꯪꯂꯛꯄꯅꯤ ꯊꯣꯏꯅꯨꯅ ꯂꯥꯏ ꯈꯣꯏꯔꯝꯕ ꯍꯥꯏꯕꯕꯨ ꯀꯔꯤꯒꯤꯅꯣ ꯊꯝꯕꯥꯜ ꯉꯧꯕꯤꯅ ꯏꯄꯨꯔꯣꯏꯕꯒꯤ ꯑꯅꯥꯕꯒꯤꯅꯤ ꯑꯃꯥꯏꯕꯤꯅ ꯑꯃꯨꯛꯇꯪ ꯈꯌꯣꯝ ꯊꯥꯗꯣꯛꯁꯤ ꯍꯥꯏꯗꯨꯅ ꯍꯥꯏꯕ ꯊꯣꯏꯅꯨꯅ ꯅꯄꯨꯔꯣꯏꯕꯗꯣ ꯍꯧꯖꯤꯛꯁꯨ ꯅꯥꯕ ꯐꯠꯇ꯭ꯔꯤꯕꯔꯣ ꯑꯣꯟꯊꯣꯛꯅ ꯀꯨꯏꯈ꯭ꯔꯦꯗꯀꯣ ꯅꯠꯇꯦ ꯃꯥꯒꯤ ꯑꯅꯥꯕꯗꯨꯕꯨ ꯀꯔꯤ ꯑꯣꯏꯅ ꯅꯥꯕꯅꯣ ꯊꯝꯕꯥꯜ ꯉꯧꯕꯤꯅ ꯏꯇꯥ ꯀꯔꯤ ꯍꯥꯏꯒꯗꯕꯅꯣ ꯈꯪꯗ꯭ꯔꯦꯗ ꯊꯝꯕꯥꯜ ꯉꯧꯕꯤ ꯃꯄꯨꯔꯣꯏꯕꯒꯤ ꯑꯅꯥꯕꯗꯣ ꯍꯥꯏꯗꯣꯛꯂꯔꯣꯏ ꯂꯣꯠꯁꯤꯜꯂꯒꯤ ꯈꯟꯅ ꯍꯥꯏꯗꯣꯛꯇ꯭ꯔꯤ ꯃꯗꯨꯒꯤ ꯃꯍꯨꯠ ꯋꯥ ꯊꯩꯗꯣꯛꯇꯨꯅ ꯋꯥ ꯑꯃ ꯑꯣꯏꯅ ꯍꯪꯂꯛꯂꯝꯃꯤ ꯊꯝꯕꯥꯜ ꯉꯧꯕꯤꯅ ꯏꯇꯥ ꯀꯩꯅꯣꯃꯇ ꯍꯪꯒꯦꯗꯣ ꯑꯁꯤ ꯍꯥꯏꯗꯨꯅ ꯊꯝꯕꯥꯜ ꯉꯧꯕꯤ ꯃꯃꯤꯠ ꯑꯗꯨꯅ ꯂꯥꯏꯕꯨꯡ ꯑꯗꯣꯝꯗ ꯍꯥꯏꯐꯦꯠ ꯌꯦꯡꯂꯒ ꯋꯥ ꯃꯈꯥ ꯇꯥꯔꯛꯏ ꯂꯥꯏꯕꯨꯡ ꯑꯁꯤꯗ ꯑꯃꯥꯏꯕ ꯌꯥꯎꯗꯨꯅ ꯃꯤ ꯇꯤꯜꯂꯤꯕꯁꯤꯕꯨ ꯀꯔꯤ ꯇꯧꯕ ꯌꯥꯎꯔꯕꯒꯦ ꯊꯣꯏꯅꯨꯅ ꯈꯪꯗ꯭ꯔꯦꯗ ꯇꯧꯔꯤꯕꯁꯤ ꯑꯁꯤꯕꯨꯔꯣ ꯏꯃꯥ ꯃꯍꯥꯛꯀꯤ ꯊꯣꯡꯖꯥꯎ ꯑꯁꯤ ꯊꯣꯡꯒꯤ ꯅꯥꯇꯩ ꯀꯥꯡ ꯁꯕꯥꯛ ꯄꯥꯛꯈꯩ ꯂꯩꯔꯝꯃꯤ ꯍꯥꯏꯌꯦ ꯂꯥꯏ ꯍꯥꯡꯇꯛꯇꯒꯤ ꯂꯩꯔꯛꯄ ꯄꯣꯠꯆꯩ ꯈꯔ ꯑꯃꯁꯨ ꯃꯥꯡꯉꯤ ꯍꯥꯏ ꯉꯁꯥꯏ ꯑꯉꯟꯕ ꯑꯌꯨꯛꯇ ꯊꯧꯗꯣꯛ ꯑꯁꯤ ꯈꯪꯅꯔꯛꯄ ꯑꯣꯏꯔꯕ ꯖꯥꯠꯅꯤ ꯑꯩꯅ ꯀꯩꯊꯦꯜ ꯀꯥꯔꯛꯄꯗ ꯂꯥꯏꯕꯨꯡ ꯑꯁꯤꯗ ꯑꯃꯥꯏꯕꯤ ꯌꯥꯎꯗꯅ ꯈꯨꯜꯒꯤ ꯑꯍꯜꯁꯤꯡꯒ ꯂꯩꯔꯝꯂꯤꯕꯁꯤꯅꯤ ꯊꯝꯕꯥꯜ ꯉꯧꯕꯤꯅ ꯊꯣꯏꯅꯨꯅ ꯇꯝꯂꯛꯈꯤꯕ ꯄꯥꯎ ꯑꯗꯨ ꯍꯦꯛ ꯇꯥꯕꯒ ꯃꯁꯤꯜꯗ ꯉꯛꯅ ꯁꯣꯜꯂꯤ ꯊꯣꯡꯁꯤ ꯅꯥꯇꯩ ꯀꯥꯡꯂꯝꯃꯤ ꯍꯥꯏꯕ ꯑꯣꯟꯊꯣꯛꯄꯅꯤꯗ ꯀꯨꯝꯁꯤ ꯀꯨꯝꯖꯥꯁꯤ ꯏꯕꯨꯙꯧ ꯏꯕꯦꯟꯗꯧ ꯑꯅꯤꯅ ꯀꯔꯤꯕꯨ ꯇꯝꯂꯤꯕ ꯊꯣꯏꯅꯨꯅ ꯃꯃꯥꯡ ꯊꯛꯀꯤ ꯆꯍꯤꯒ ꯍꯟꯗꯛꯀꯤ ꯀꯨꯝꯖꯥ ꯑꯁꯤꯒ ꯌꯦꯡꯅꯔꯨꯕꯗ ꯌꯥꯝꯅ ꯈꯦꯠꯅꯈ꯭ꯔꯦ ꯀꯨꯝꯗ ꯌꯦꯡꯂꯤ ꯀꯨꯝ ꯀꯥꯡꯗꯨꯅ ꯑꯋꯥꯕ ꯃꯥꯌꯣꯛꯅꯔꯤ ꯃꯁꯤꯗꯒꯤꯁꯨ ꯑꯃꯨꯛ ꯍꯦꯟꯗꯣꯛꯇꯨꯅ ꯂꯥꯏꯒꯤ ꯂꯥꯏꯔꯝꯗꯁꯨ ꯑꯃꯨꯛ ꯃꯀꯥꯏꯔꯛꯂꯤ ꯈꯪꯗ꯭ꯔꯦꯗ ꯇꯥꯏꯕꯪ ꯃꯄꯨ ꯃꯍꯥꯛꯀꯤ ꯀꯨꯝꯍꯩꯕꯨ ꯑꯣꯏꯔꯤꯕ꯭ꯔꯥ ꯅꯠꯇ꯭ꯔꯦ ꯍꯥꯏꯔꯒꯅꯦ ꯇꯥꯏꯕꯪ ꯅꯃꯨ ꯀꯅꯥꯒꯤ ꯊꯧꯟꯁꯤꯟꯕꯨ ꯑꯣꯏ ꯆꯠꯊꯔꯤꯕ ꯊꯕꯛꯅꯣ ꯈꯪꯖꯗ꯭ꯔꯦꯗ ꯊꯝꯕꯥꯜ ꯉꯧꯕꯤ ꯉꯁꯥꯏ ꯃꯈꯩ ꯀꯩꯊꯦꯜ ꯂꯥꯛꯄꯒꯤ ꯄꯣꯠꯆꯩ ꯑꯇꯩ ꯑꯇꯣꯞꯄ ꯂꯩꯕꯗꯨꯁꯨ ꯃꯇꯝ ꯆꯪꯊꯣꯛꯈ꯭ꯔꯤ ꯑꯃꯨꯛ ꯃꯇꯥ ꯊꯣꯏꯅꯨꯕꯨ ꯋꯥꯔꯤ ꯇꯧꯔꯤꯕ ꯀꯥꯟꯗ ꯃꯇꯝ ꯑꯃꯨꯛ ꯈꯖꯤꯛ ꯆꯪꯊꯣꯛꯈ꯭ꯔꯤ ꯃꯄꯨꯛꯅꯤꯡꯗ ꯃꯌꯨꯝ ꯍꯟꯅꯕ ꯇꯧꯔꯒꯦ ꯈꯟ ꯊꯣꯏꯅꯨꯕꯨ ꯌꯦꯡꯅ ꯍꯥꯏꯔꯛꯏ ꯑꯩꯗꯤ ꯍꯥꯏꯒꯗꯕ ꯋꯥꯗꯤ ꯍꯥꯏꯗ꯭ꯔꯦ ꯇꯧꯔꯤꯕꯁꯤ ꯉꯥ ꯃꯆꯥ ꯑꯃꯇ ꯌꯦꯡꯒꯤꯗꯅ ꯆꯪꯂꯛꯄꯅꯤ ꯊꯣꯏꯅꯨꯅ ꯌꯦꯡꯉꯣ ꯀꯔꯝꯕ ꯂꯧꯁꯤꯒꯦ ꯍꯥꯏꯕꯗꯨ ꯌꯦꯡꯉꯣ ꯊꯝꯕꯥꯜ ꯉꯧꯕꯤ ꯃꯃꯤꯠꯇꯨꯅ ꯂꯩꯔꯤꯕ ꯉꯥ ꯃꯌꯥꯝ ꯑꯗꯨꯗ ꯌꯦꯡꯅ ꯍꯥꯏꯔꯛꯏ ꯑꯁꯤꯒꯤ ꯄꯦꯡꯕꯥ ꯑꯁꯤ ꯑꯣꯏꯅ ꯂꯧꯈ꯭ꯔꯒꯦ ꯃꯁꯥꯁꯤ ꯇꯒꯠ ꯇꯦꯛꯅꯁꯨ ꯎꯏ ꯊꯣꯏꯅꯨꯅ ꯑꯆꯧꯕꯁꯤ ꯑꯣꯏꯅ ꯄꯨꯈ꯭ꯔꯣꯀꯣ ꯑꯁꯤ ꯍꯥꯏꯗꯨꯅ ꯉꯥꯗꯨ ꯌꯣꯝꯁꯤꯜ ꯉꯥꯗꯨꯒꯤ ꯆꯥꯅꯕ ꯃꯃꯜ ꯑꯗꯨ ꯄꯤꯗꯨꯅ ꯊꯝꯕꯥꯜ ꯉꯧꯕꯤ ꯃꯐꯝ ꯑꯗꯨꯗꯒꯤ ꯊꯣꯛꯂꯛꯇꯨꯅ ꯃꯌꯨꯝ ꯇꯝꯅ ꯍꯜꯂꯛꯏ ꯂꯤꯛꯂꯨ ꯋꯥꯔꯤ ꯑꯁꯤꯒꯤ 5ꯁꯨꯕ ꯁꯔꯨꯛ ꯑꯁꯤꯒꯤ ꯏꯔꯣꯏꯅꯅ ꯋꯥꯔꯤ ꯑꯁꯤ ꯑꯏꯕ ꯃꯍꯥꯛꯅ ꯋꯥꯈꯜ ꯃꯄꯨꯡ ꯐꯥꯗꯨꯅ ꯁꯥꯒꯠꯆꯕ ꯋꯥꯔꯤꯅꯤ ꯃꯁꯤꯗ ꯄꯜꯂꯤꯕ ꯃꯤ ꯃꯃꯤꯡ ꯑꯃꯗꯤ ꯂꯝꯁꯤꯡ ꯑꯁꯦꯡꯕ ꯑꯃꯠꯇ ꯂꯩꯕ ꯅꯠꯇꯦ ꯃꯌꯥꯝꯒꯤ ꯉꯥꯏꯍꯥꯛ ꯑꯋꯥ ꯄꯣꯊꯥꯅꯕꯒꯤꯗꯃꯛꯇ ꯁꯦꯝꯖꯔꯛꯄꯅꯤ ꯑꯁꯤꯒꯤ ꯏꯔꯣꯏꯅꯅ ꯕꯤꯀꯥꯁ ꯅꯤꯡꯊꯧꯅ ꯃꯌꯥꯝꯕꯨ ꯏꯀꯣꯛꯅꯧꯅ ꯈꯨꯔꯨꯝꯖꯔꯤ